ꯑꯩ ꯃꯣꯏꯔꯥꯡ ꯉꯥꯡꯈꯂꯋꯥꯏꯗꯒꯤ ꯃꯥꯏꯔꯦꯝꯕꯝ ꯑꯃꯔꯖꯤꯠ꯫ ꯑꯩꯒꯤ ꯅꯨꯄꯤꯒꯤ ꯃꯤꯡꯅ ꯃꯣꯏꯔꯥꯡꯊꯦꯝ ꯇꯣꯏꯊꯣꯏꯕꯤ, ꯅꯨꯄꯥꯒꯤ ꯃꯤꯡꯅ ꯃꯣꯏꯔꯥꯡꯊꯦꯝ ꯏꯉꯣ꯫ ꯑꯩ 2023ꯒꯤ ꯑꯦꯄ꯭ꯔꯤꯜꯒꯤ ꯗꯦꯠ 4ꯗ ꯏꯕꯥꯅꯤ ꯀꯩꯅꯥ ꯀꯠꯈꯤ꯫ ꯑꯗꯨꯒꯤ ꯃꯇꯨꯡ ꯏꯟꯅ ꯁꯤꯗ ꯑꯩꯒꯤ ꯏꯆꯦ ꯑꯃ ꯀꯦꯔꯂꯥꯗ ꯂꯩ꯫ ꯑꯗꯨꯗꯣ ꯀꯝꯄꯅꯤꯒꯤ ꯊꯕꯛꯇ ꯇꯧꯔꯒ, ꯊꯕꯛ ꯇꯧꯔ ꯂꯩꯕꯗꯣ ꯑꯩꯈꯣꯏ ꯁꯤꯗ ꯁꯦꯟꯊꯣꯛ ꯂꯝꯕꯤ ꯂꯩꯇꯕꯅꯤꯅ ꯑꯥꯗ ꯆꯪꯉꯛꯅꯕ ꯍꯥꯏꯔꯛꯄꯗꯒꯤ ꯏꯕꯥꯅꯤ ꯁꯦꯞꯇꯦꯝꯕꯔꯗ ꯆꯪꯃꯤꯟꯅꯈꯤ꯫ ꯆꯪꯃꯤꯟꯅꯔꯕ ꯃꯇꯨꯡꯗ ꯑꯩꯗꯤ ꯐꯦꯕ꯭ꯔꯨꯋꯥꯔꯤꯗ ꯊꯣꯛꯂꯛꯑꯦ꯫ ꯅꯨꯡ ꯂꯩꯕꯒꯤ ꯃꯇꯨꯡ ꯏꯟꯅ, ꯑꯩ ꯑꯅꯥꯕ ꯌꯦꯡꯕꯒꯤ ꯃꯇꯨꯡ ꯏꯟꯅ꯫ ꯅꯥ ꯐꯔꯕ ꯃꯇꯨꯡꯗ ꯃꯥꯒ ꯑꯗꯨꯝ ꯄꯥꯎ ꯐꯥꯎꯅꯕꯗ ꯑꯩ ꯆꯪꯉꯛꯀꯦ ꯍꯥꯏꯕ ꯃꯇꯝꯗ ꯃꯥꯅ, "ꯆꯪꯉꯛꯑꯅꯨ, ꯑꯩꯗꯤ ꯁꯤꯗ ꯑꯗꯨꯝ ꯏ-ꯔꯤꯛꯁꯣ ꯊꯧꯔꯒ ꯂꯩꯔꯣ"꯫ ꯃꯥꯁꯨ ꯃꯥꯔꯆꯇ ꯑꯩꯒꯤ ꯏꯆꯦ ꯔꯣꯁꯅꯤꯒ ꯊꯣꯛꯃꯤꯟꯅꯔꯛꯑꯒꯦ ꯍꯥꯏꯔꯒ ꯂꯩꯕꯗꯒꯤ ꯍꯟꯗꯛꯀꯤ ꯗꯤꯁꯦꯝꯕꯔꯒꯤ ꯗꯦꯠ 15ꯗ ꯃꯥꯁꯦ ꯃꯥꯔꯀꯦꯠ ꯆꯠꯅꯤ ꯍꯥꯏꯕꯗꯒꯤ, ꯃꯥꯔꯀꯦꯠꯇ ꯆꯠꯄꯗꯒꯤ ꯃꯥꯗꯣ ꯃꯐꯝ ꯈꯪꯗꯅ ꯃꯥꯡꯈ꯭ꯔꯦ꯫ ꯃꯥꯡꯈ꯭ꯔ ꯃꯇꯨꯡꯁꯤꯗ ꯗꯤꯁꯦꯝꯕꯔꯒꯤ ꯗꯦꯠ 15 ꯐꯥꯎꯗ ꯑꯗꯨꯝ ꯏꯕꯥꯅꯤ ꯄꯥꯎ ꯑꯗꯨꯝ ꯐꯥꯎꯅꯩ꯫ ꯑꯗꯨꯗꯒꯤ ꯃꯦꯁꯦꯖ ꯑꯃ ꯊꯥꯔꯛꯑꯝꯃꯦ, ꯑꯩ ꯆꯦꯜꯂꯦ ꯈꯣꯠꯂꯦ ꯍꯥꯏꯕꯒꯤ꯫ ꯃꯣꯏ ꯃꯗꯣꯝꯆꯥ ꯍꯣꯏꯅ ꯑꯩꯈꯣꯏ ꯏꯃꯨꯡꯗꯁꯨ ꯂꯥꯛꯑꯒ ꯁꯨꯃꯥꯏꯅ ꯇꯧꯗꯅ ꯑꯩ ꯆꯦꯜꯂꯦ ꯈꯣꯠꯂꯦ ꯍꯥꯏꯕ ꯃꯣꯏꯅꯁꯨ ꯑꯩꯈꯣꯏꯗ ꯍꯪꯉꯒ ꯍꯥꯏꯔꯝꯃꯦ꯫ ꯑꯗꯨꯗ ꯑꯩꯒꯤ ꯏꯆꯦ ꯔꯣꯁꯅꯤꯗ ꯃꯦꯁꯦꯖ ꯊꯥꯔꯛꯑꯝꯃꯦ, ꯑꯗꯨꯒ ꯑꯩꯒꯤ ꯏꯆꯦꯒꯤ ꯃꯆꯥꯅꯨꯄꯤ ꯇꯣꯝꯕꯤꯗꯁꯨ ꯃꯦꯁꯦꯖ ꯊꯥꯔꯛꯑꯝꯃꯦ꯫ ꯑꯁꯣꯝꯒꯤ ꯃꯣꯏꯒꯤ ꯅꯨꯄꯤ ꯃꯌꯨꯝꯒꯤ ꯃꯗꯣꯝꯆꯥꯗꯁꯨ ꯃꯦꯁꯦꯖ ꯊꯥꯔꯛꯑꯝꯃꯦ ꯍꯥꯏ, ꯐꯣꯟꯁꯨ ꯇꯧꯔꯛꯑꯝꯃꯦ ꯍꯥꯏ꯫ ꯑꯗꯨꯗ ꯊꯤꯅꯕꯗ ꯑꯩ ꯄꯨꯂꯤꯁꯇꯁꯨ FIR ꯄꯥꯜꯂꯒ ꯊꯤꯔꯤ, ꯃꯣꯏꯔꯥꯡ ꯄꯨꯂꯤꯁꯇꯁꯨ ꯑꯩ FIR ꯄꯥꯜꯂꯒ ꯊꯤꯍꯜꯂꯤ, ꯑꯗꯨꯒ ꯀꯦꯔꯂꯥꯗꯁꯨ ꯑꯩ FIR ꯆꯜꯂꯒ ꯊꯤꯔꯤ꯫ ꯍꯧꯖꯤꯛꯐꯥꯎꯗ ꯃꯥꯒꯤ ꯂꯪꯂꯥ ꯂꯪꯖꯤꯟ ꯈꯪꯗꯔꯤ꯫